ꯇꯣꯉꯥꯟ ꯇꯣꯉꯥꯟꯕ ꯁ꯭ꯇ꯭ꯔꯛꯆꯔꯁꯤꯡ ꯁꯥꯖꯤꯟꯗꯨꯅ ꯂꯩꯔꯤꯕꯁꯤꯡꯒꯤ ꯃꯊꯛꯇ ꯐꯣꯔꯦꯁꯠ ꯗꯤꯄꯥꯔꯠꯃꯦꯟꯠꯅ ꯗ꯭ꯔꯥꯏꯚ ꯆꯠꯊꯕ ꯑꯃꯗꯤ ꯇꯛꯊꯣꯛꯇꯨꯅ ꯂꯥꯛꯄꯒꯤ ꯁꯔꯨꯛ ꯑꯃ ꯑꯣꯏꯅ ꯊꯧꯕꯥꯜ ꯐꯣꯔꯦꯁꯠ ꯗꯤꯕꯤꯖꯅꯦꯜꯒꯤ ꯃꯅꯨꯡ ꯆꯟꯕ ꯒ꯭ꯋꯥꯔꯣꯛ ꯔꯤꯖꯥꯔꯚ ꯐꯣꯔꯦꯁꯠꯇ ꯉꯁꯤꯁꯨ ꯃꯈꯥ ꯇꯥꯅ ꯏꯚꯤꯛꯁꯟ ꯇꯧꯈ꯭ꯔꯦ꯫ ꯄꯥꯎ ꯑꯁꯤꯅ ꯍꯥꯏ, ꯊꯧꯕꯥꯜ ꯐꯣꯔꯦꯁꯠ ꯗꯤꯕꯤꯖꯟꯒꯤ DFO doctor Leishangthem ꯖꯦꯁꯂꯤꯒꯤ ꯃꯤꯠꯌꯦꯡ ꯃꯈꯥꯗ ꯊꯧꯕꯥꯜ ꯔꯦꯟꯖꯀꯤ ꯔꯦꯟꯖ ꯑꯣꯐꯤꯁꯥꯔ ꯗꯤꯅꯦꯁ ꯆꯟꯗ꯭ꯔ ꯁꯂꯥꯝꯅ ꯂꯨꯆꯤꯡꯕ ꯊꯧꯕꯥꯜ ꯑꯃꯁꯨꯡ ꯀꯛꯆꯤꯡ ꯔꯦꯟꯖꯀꯤ ꯑꯄꯨꯟꯕ ꯇꯤꯝ ꯑꯃꯅ ꯆꯠꯊꯈꯤꯕ ꯏꯚꯤꯛꯁꯟ ꯗ꯭ꯔꯥꯏꯚ ꯑꯗꯨꯗ ꯒ꯭ꯋꯥꯔꯣꯛ ꯔꯤꯖꯥꯔꯚ ꯐꯣꯔꯦꯁꯠꯀꯤ ꯃꯅꯨꯡ ꯆꯟꯕ ꯂꯥꯡꯃꯩꯊꯦꯠꯇ ꯐꯣꯔꯦꯁꯠ ꯂꯝꯗ ꯆꯪꯁꯤꯟꯗꯨꯅ ꯀꯥꯡꯂꯣꯟ ꯀꯥꯏꯅ ꯁꯥꯖꯤꯜꯂꯝꯕ ꯁ꯭ꯇ꯭ꯔꯛꯆꯔꯁꯤꯡ ꯊꯨꯒꯥꯏꯈꯤꯕꯅꯤ ꯍꯥꯏꯔꯤ꯫ ꯉꯁꯤ ꯒ꯭ꯋꯥꯔꯣꯛ ꯔꯤꯖꯥꯔꯚ ꯐꯣꯔꯦꯁꯠꯀꯤ ꯑꯦꯔꯤꯌꯥꯗ ꯑꯅꯤꯔꯛ ꯁꯨꯕ ꯑꯣꯏꯅ ꯆꯠꯊꯈꯤꯕ ꯏꯚꯤꯛꯁꯟ ꯗ꯭ꯔꯥꯏꯚ ꯑꯗꯨꯗ ꯄꯥꯝꯗꯕ ꯊꯧꯗꯣꯛꯁꯤꯡ ꯊꯣꯛꯇꯅꯕ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ OC ꯑꯣ ꯏꯅꯥꯎꯕꯤꯅ ꯂꯨꯆꯤꯡꯕ ꯅꯨꯄꯥ ꯑꯃꯗꯤ ꯅꯨꯄꯤ ꯄꯨꯂꯤꯁ ꯇꯤꯝꯁꯤꯡ ꯂꯥꯛꯇꯨꯅ ꯆꯦꯛꯁꯤꯟꯅ ꯉꯥꯛ ꯁꯦꯟꯈꯤ꯫ ꯉꯁꯤꯒꯤ ꯏꯚꯤꯛꯁꯟ ꯑꯗꯨꯒ ꯃꯔꯤ ꯂꯩꯅꯅ ꯊꯧꯕꯥꯜ ꯐꯣꯔꯦꯁꯠ ꯔꯦꯟꯖꯀꯤ ꯔꯦꯟꯖ ꯑꯣꯐꯤꯁꯥꯔ ꯗꯤꯅꯦꯁ ꯆꯟꯗ꯭ꯔ ꯁꯂꯥꯝꯅ ꯐꯣꯡꯗꯣꯔꯛꯄꯗ, ꯉꯁꯤ ꯃꯈꯥ ꯇꯥꯅ ꯆꯠꯊꯔꯤꯕ ꯏꯚꯤꯛꯁꯟ ꯗ꯭ꯔꯥꯏꯚ ꯑꯁꯤ ꯊꯥ ꯑꯁꯤꯒꯤ ꯇꯥꯔꯤꯛ 25ꯗꯒꯤ ꯆꯠꯊꯔꯛꯇꯨꯅ ꯉꯁꯤ ꯑꯅꯤꯔꯛ ꯁꯨꯕ ꯑꯣꯏꯅ ꯄꯥꯡꯊꯣꯛꯂꯤꯕ ꯏꯚꯤꯛꯁꯟ ꯑꯁꯤꯗ ꯂꯥꯡꯃꯩꯊꯦꯠꯀꯤ ꯑꯦꯔꯤꯌꯥꯗ ꯀꯥꯡꯂꯣꯟ ꯀꯥꯏꯅ ꯔꯤꯖꯥꯔꯚ ꯐꯣꯔꯦꯁꯠꯀꯤ ꯂꯝꯗ ꯆꯪꯁꯤꯜꯂꯒ ꯁꯥꯖꯤꯜꯂꯝꯕ ꯄꯀꯥ ꯕꯤꯜꯗꯤꯡ ꯑꯅꯤ ꯑꯃꯗꯤ ꯚꯔꯃꯤ ꯀꯝꯄꯣꯁꯠꯀꯤ ꯁ꯭ꯇ꯭ꯔꯛꯆꯔ ꯑꯃ ꯊꯨꯒꯥꯏꯈꯤ꯫ ꯃꯈꯥ ꯇꯥꯅꯁꯨ ꯔꯤꯖꯥꯔꯚ ꯐꯣꯔꯦꯁꯠ ꯑꯁꯤꯒꯤ ꯑꯦꯔꯤꯌꯥꯁꯤꯡꯗ ꯏꯚꯤꯛꯁꯟ ꯆꯠꯊꯈꯤꯒꯅꯤ꯫ ꯃꯔꯝ ꯑꯗꯨꯅ ꯒ꯭ꯋꯥꯔꯣꯛ ꯔꯤꯖꯥꯔꯚ ꯐꯣꯔꯦꯁꯠꯀꯤ ꯑꯦꯔꯤꯌꯥꯗ ꯀꯥꯡꯂꯣꯟ ꯀꯥꯏꯅ ꯁ꯭ꯇ꯭ꯔꯛꯆꯔꯁꯤꯡ ꯁꯥꯖꯤꯜꯂꯤꯕꯁꯤꯡꯅ ꯃꯁꯥ ꯃꯁꯥꯅ ꯈꯪꯅ ꯂꯧꯊꯣꯛꯄꯤꯌꯨ, ꯗꯤꯄꯥꯔꯠꯃꯦꯟꯠꯅ ꯏꯚꯤꯛꯁꯟ ꯂꯥꯛꯂꯒ ꯊꯨꯒꯥꯏꯕ ꯉꯥꯏꯕꯤꯒꯅꯨ ꯍꯥꯏꯔꯗꯨꯅ ꯐꯣꯔꯦꯁꯠ ꯗꯤꯄꯥꯔꯠꯃꯦꯟꯠꯀꯤ ꯑꯣꯏꯅꯗꯤ ꯔꯤꯖꯥꯔꯚ ꯐꯣꯔꯦꯁꯠꯀꯤ ꯑꯦꯔꯤꯌꯥꯗ ꯀꯥꯡꯂꯣꯟ ꯀꯥꯏꯅ ꯆꯪꯁꯤꯜꯂꯝꯕꯁꯤꯡ ꯑꯗꯨꯃꯛ ꯂꯦꯞꯇꯅ ꯊꯨꯒꯥꯏꯈꯤꯒꯅꯤ ꯍꯥꯏꯈꯤ꯫ ꯑꯩꯈꯣꯏ ꯊꯧꯕꯥꯜ ꯐꯣꯔꯦꯁꯠ ꯗꯤꯕꯤꯖꯟꯅ ꯆꯠꯊꯖꯔꯛꯄ ꯏꯚꯤꯛꯁꯟ ꯗ꯭ꯔꯥꯏꯚ ꯑꯁꯤ ꯅꯍꯥꯟ ꯇꯥꯡ 25ꯗꯒꯤ ꯍꯧꯖꯕꯅꯤ, ꯑꯗꯨꯒ ꯉꯁꯤꯒ ꯑꯅꯤꯔꯛꯁꯨꯕ ꯑꯣꯏꯅ ꯆꯠꯊꯖꯕꯅꯤ꯫ ꯑꯩꯈꯣꯏ ꯉꯁꯤ ꯊꯨꯒꯥꯏꯖꯈꯤꯕ ꯁ꯭ꯇ꯭ꯔꯛꯆꯔ ꯑꯁꯤ ꯂꯥꯡꯃꯩꯊꯦꯠꯀꯤ ꯑꯦꯔꯤꯌꯥꯗ ꯄꯀꯥ ꯁ꯭ꯇ꯭ꯔꯛꯆꯔ ꯑꯅꯤ ꯑꯃꯒ, ꯃꯁꯤꯗꯩꯁꯤꯗ ꯑꯀꯣꯟꯕ ꯑꯣꯏꯅ ꯂꯥꯁꯇ ꯚꯔꯃꯤ ꯀꯝꯄꯣꯁꯠꯀꯤ ꯁ꯭ꯇ꯭ꯔꯛꯆꯔ ꯑꯃꯒ ꯊꯨꯒꯥꯏꯖꯔꯦ꯫ ꯃꯈꯥ ꯇꯥꯅꯁꯨ ꯑꯩꯈꯣꯏ ꯒ꯭ꯋꯥꯔꯣꯛ ꯔꯤꯖꯥꯔꯚ ꯐꯣꯔꯦꯁꯠꯀꯤ ꯃꯅꯨꯡ ꯆꯟꯅ ꯍꯦꯟꯖꯤꯟꯅ ꯂꯩꯔꯤꯕ ꯁ꯭ꯇ꯭ꯔꯛꯆꯔꯁꯤꯡ ꯏꯁꯥ ꯏꯁꯥꯅ ꯈꯪꯅ ꯂꯧꯊꯣꯛꯄꯤꯌꯨ ꯍꯥꯏꯅ ꯑꯩꯈꯣꯏ ꯃꯌꯥꯝꯗꯁꯨ ꯑꯄꯤꯜ ꯇꯧꯖꯔꯤ꯫ ꯃꯈꯥ ꯇꯥꯅ ꯑꯩꯈꯣꯏꯅ ꯂꯥꯛꯑꯒ ꯊꯨꯒꯥꯏꯗ꯭ꯔꯤꯉꯩꯗ ꯃꯌꯥꯝ ꯏꯁꯥ ꯏꯁꯥꯅ ꯂꯧꯊꯣꯛꯄꯤꯌꯨ ꯍꯥꯏꯅ ꯑꯩꯅ ꯑꯄꯤꯜ ꯇꯧꯖꯔꯤ꯫